ꯏꯅꯦꯝꯃ, ꯅꯪ ꯅꯃꯤꯡ ꯀꯧꯔꯛꯄ ꯇꯥꯎ꯫ ꯏꯃꯥ, ꯐꯦꯟ ꯐꯪꯗꯦ ꯁꯤꯒꯗꯤ꯫ ꯐꯦꯟꯒ ꯐꯪꯗꯦ꯫ ꯍꯣꯁꯄꯤꯇꯥꯜꯗ ꯂꯥꯛꯏꯕ ꯑꯩ꯫ ꯑꯩꯈꯣꯏ ꯏꯅꯦꯝꯕꯣꯛꯀꯤ ꯃꯃꯤꯠ ꯑꯣꯄꯔꯦꯁꯟ ꯇꯧꯔꯤꯕ, ꯑꯗꯨꯒꯤ ꯆꯦꯛꯑꯞ ꯇꯧꯕꯩ ꯂꯥꯛꯏꯕ ꯁꯤꯜꯆꯔꯗ꯫ ꯗ꯭ꯌꯨꯇꯤ ꯇꯧꯔꯝꯃꯤꯔꯣ, ꯀꯩꯗꯧꯔꯝꯃꯤꯅꯣꯅꯦ, ꯏꯇꯥꯎꯕꯤ? ꯃꯥꯏꯁꯦ ꯃꯔꯤꯡ ꯃꯔꯤꯡꯅ ꯂꯣꯏꯔꯦꯕꯣ꯫ मेजर साहब चौधरी, बहुत खूबसूरत दिख रही हो। Thank you, welcome. Thank you मेरे लाइव पर आने के लिए। ꯑꯠꯆꯥ ꯑꯠꯆꯥ, ꯑꯩꯈꯣꯏ ꯃꯥꯒꯤꯗꯤ ꯇꯧꯔꯦ ꯑꯅꯤꯃꯛ ꯃꯅꯤꯄꯨꯔꯗ꯫ ꯑꯣ, ꯍꯟꯗꯛꯇꯅꯦ ꯑꯣꯏꯔꯣꯝꯒꯤ ꯇꯧꯔꯤꯕ, ꯊꯥ 6 ꯃꯇꯨꯡꯗ ꯑꯃꯨꯛ ꯌꯦꯠꯔꯣꯝꯒꯤ ꯇꯧꯅꯤ꯫ ꯅꯠꯇꯦ, ꯅꯥꯗꯦ, ꯕꯦꯡꯒꯣꯂꯤ꯫ ꯂꯥꯏꯛꯁꯨ ꯅꯝꯖꯟꯕꯤꯔꯝꯃꯣ꯫ ꯅꯣꯏ ꯃꯥꯏꯗꯣ ꯐꯔ ꯄꯨꯡ ꯎꯔꯕꯣ ꯍꯧꯖꯤꯛ? ꯍꯧꯖꯤꯛ ꯃꯤ ꯌꯣꯠꯀꯦ ꯍꯥꯏꯔꯛꯑꯕ? ꯑꯣꯀꯦ ꯇꯥꯕꯗꯒꯤ꯫ ꯁꯟꯕꯩ ꯋꯥꯅꯤꯗ꯫ ꯆꯦꯡꯂꯩ, ꯅꯪ ꯖꯅꯋꯥꯔꯤ, ꯐꯦꯕꯋꯥꯔꯤ, ꯖꯅꯋꯥꯔꯤꯗ ꯊꯣꯛꯂꯛꯇꯣꯏꯔꯣ? ꯉꯔꯥꯡꯒꯤ ꯃꯤꯡ ꯂꯧꯊꯣꯛꯄꯗꯣ ꯀꯃꯥꯏꯅ ꯇꯧꯏ? ꯖꯅꯋꯥꯔꯤ ꯊꯣꯛꯂꯛꯀꯅꯤ꯫ ꯑꯣ, ꯇꯥꯡ ꯀꯌꯥ ꯊꯣꯛꯂꯛꯇꯣꯏꯕ? ꯇꯥꯔꯤꯛ ꯇꯥꯔꯕꯣ? ꯎꯔꯤꯡꯅ ꯂꯣꯏꯔꯦ ꯃꯥꯏ꯫ ꯈꯪꯗꯦ, ꯀꯔꯝꯕ ꯃꯊꯛꯇꯗꯤ ꯄꯩꯁꯥ ꯄꯥꯝꯃꯨꯏꯌꯦ, ꯋꯥꯔꯁꯨ ꯋꯥꯅ ꯃꯈꯥꯗ ꯂꯥꯛꯑꯣ ꯌꯥꯗ꯭ꯔꯥ? ꯃꯈꯥꯗ ꯑꯣꯏꯅ ꯂꯥꯛꯑꯣ, ꯃꯈꯥꯗ꯫ ꯈꯨꯕꯥꯛ ꯂꯩꯕꯤ ꯃꯌꯥꯝꯗꯣ ꯋꯥꯔꯤ ꯁꯥꯟꯅꯔꯒ꯫ ꯃꯇꯝ ꯆꯪꯉꯁꯨ ꯄꯩꯁꯥꯅꯤ ꯑꯗꯨꯗꯤ, ꯑꯗꯨꯅ ꯐꯠꯇ꯭ꯔꯅꯦ? ꯀꯔꯤ ꯏꯟꯖꯥꯡ ꯆꯥꯗꯣꯔꯤ? ꯑꯣ꯫ কচুদৰম তো ওই যে সালিপুর নানি। ꯀꯥꯏꯗꯩ ꯋꯥꯗꯅꯣ? ꯊꯥ ꯑꯅꯤꯇ ꯉꯥꯏꯔꯦ꯫ ꯅꯕꯀꯤꯁꯣꯔ ꯖꯥꯅꯦꯅꯤ, ꯅꯕꯀꯤꯁꯣꯔ꯫ ꯍꯣꯏ, ꯑꯣꯄꯔꯦꯁꯟ ꯅꯍꯥꯟ ꯁꯇꯔꯗꯦ ꯅꯨꯃꯤꯠ ꯇꯧꯈ꯭ꯔꯦ, ꯉꯁꯤꯅ ꯆꯦꯛꯑꯞꯀꯤ ꯂꯥꯛꯏꯕ꯫ অত দূরে অপারেশন করবার লাগি আইনি। একলা আইছে নি? ꯑꯣ꯫ ꯃꯤꯕꯨ ꯏꯆꯪ ꯆꯪꯉꯛꯇꯦꯅꯦ꯫ বেশি যায় না। আমার পরিবার, বাবা মা। ꯃꯤ ꯃꯌꯥꯝꯅꯦ ꯑꯣꯄꯔꯦꯁꯟ ꯇꯧꯕꯩ ꯂꯥꯛꯏ꯫ ꯆꯔꯥ ꯋꯥꯜꯂ ꯂꯥꯛꯑꯦ꯫ 12ꯒꯤ ꯃꯥꯏꯔꯦꯟ ꯊꯣꯡꯉꯝꯃꯤ ꯉꯥꯔꯤꯒ꯫ ꯔꯤꯡꯀꯨ ꯃꯂꯥꯀꯔ꯫ সুমলা বালা, সুমলা বালা দাস। সুমলা বালা দাস। ꯑꯍꯟ ꯑꯣꯏꯕ ꯀꯩꯅꯣ, ꯆꯍꯤ 30ꯒ 40ꯒꯤ ꯃꯊꯛ ꯑꯣꯏꯔꯗꯤ ꯑꯅꯥꯕꯁꯦ ꯃꯑꯣꯡ ꯊꯣꯛꯂꯛꯑꯦ ꯍꯥꯏꯗꯨꯅ ꯀꯤꯖꯩꯀꯣ꯫ কমলা। ꯗꯥꯏꯕꯦꯇꯤꯁꯄꯨ ꯍꯥꯏꯕꯅꯦ, ꯄ꯭ꯔꯦꯁꯔꯕꯨ ꯍꯥꯏꯕꯅꯦ, ꯁ꯭ꯇ꯭ꯔꯣꯛ ꯑꯣꯏꯔꯦꯕꯨ ꯍꯥꯏꯕꯅꯦ, ꯀꯤꯖꯩ꯫ ꯃꯑꯣꯡ ꯃꯑꯣꯡꯅꯤ꯫ ꯍꯟꯗꯛ ꯂꯥꯛꯄ ꯅꯨꯄꯤ ꯊꯤꯖꯜꯂꯣ ꯆꯦꯡꯂꯩꯅ꯫ यस सर, कहाँ पर हो बॉस? मैं हॉस्पिटल में हूँ। मेरी और सासू माँ का आइज़ को चेकअप करने के लिए आई हूँ मैं। ꯅꯪ ꯑꯩꯈꯣꯏ ꯖꯣꯏꯄꯨꯔꯒꯤ ꯂꯩꯁꯥꯕꯤ ꯃꯆꯥ ꯀꯅꯥ ꯀꯅꯥ ꯂꯩ? ꯈꯪꯗꯦꯕꯣ꯫ ꯍꯥꯏꯅꯕ꯭ꯔꯣ? ꯑꯩꯅꯗꯤ ꯈꯪꯗꯦ, ꯆꯨꯖꯥꯝ ꯖꯣꯏꯄꯨꯔꯒꯤꯁꯦ꯫ ꯑꯩꯅ ꯈꯪꯕꯗꯤ ꯌꯥꯎꯗꯦ, ꯃꯤꯅ ꯈꯪꯉꯝꯗ꯭ꯔꯗꯤ ꯈꯪꯗꯦ꯫ अच्छा, मुझे तो लगा कि आपका कोई चेकअप है, कोई नहीं, नहीं। अभी कोई खुशखबरी नहीं है। मेजर साहब, कहाँ से हो? समाज से, हाय, हेलो। ꯅꯪ ꯍꯣꯏꯗ ꯆꯪꯉꯛꯏꯕꯣꯔꯦ? ꯊꯕꯛ ꯇꯧꯒꯦ꯫ ꯉꯥꯏꯈꯣ, ꯀꯣꯝꯂꯥ ꯊꯥꯒꯦ ꯂꯩꯔꯝꯃꯦ꯫ I love you, I love you too. ꯃꯤ ꯅꯤꯄꯥꯟ ꯂꯩꯔꯝꯃꯤ, ꯀꯃꯦꯟ ꯇꯧꯔꯝꯗꯉꯩ ꯊꯣꯛꯈꯤꯕꯩ ꯋꯥꯅꯤ꯫ ꯆꯥꯛ ꯊꯣꯡꯉꯕ ꯃꯥ ꯆꯦꯡꯂꯩ ꯍꯥꯏꯗ ꯍꯥꯏꯔꯛꯎꯅꯦ ꯑꯝꯇ꯫ ꯑꯩ ꯀꯅꯥꯝ ꯈꯪꯗꯦꯅꯦ ꯆꯦꯡꯂꯩ, ꯑꯁꯦꯡꯕꯩꯅꯤ꯫ ꯑꯩꯅ ꯍꯥꯏꯈꯤꯕꯗꯣ ꯔꯕꯤꯗꯣ, ꯔꯕꯤ ꯍꯣꯏ ꯃꯣꯏ ꯃꯆꯤꯟ ꯃꯅꯥꯎꯗꯣ ꯈꯪꯉꯤꯀꯣ꯫ ꯑꯗꯒꯤ ꯑꯩꯈꯣꯏ ꯔꯥꯅꯤꯄꯨꯔ ꯅꯤꯉꯣꯜ ꯑꯃ ꯂꯩꯕꯅꯤ, ꯆꯦꯔꯤꯇꯥꯗꯣ꯫ ꯑꯗ ꯑꯩꯈꯣꯏ ꯏꯅꯝꯃ ꯔꯦꯈꯥꯏ ꯃꯆꯤꯟ ꯃꯅꯥꯎꯅꯤ, ꯑꯇꯩ ꯀꯅꯥꯝ ꯈꯪꯕ ꯂꯩꯇꯦ ꯃꯣꯏ꯫ ꯑꯗꯨꯝ ꯃꯤꯅꯗꯤ ꯑꯩꯁꯦ ꯈꯪꯒꯟꯕꯅꯤ, ꯃꯣꯏꯅꯗꯤ ꯈꯪꯉꯝꯕꯁꯨ ꯌꯥꯏ꯫ नजर साहब चौधरी, कब तक दोगे खुशखबरी? हम इंडिया पंजाब खुशखबरी का बात बहुत बाकी है। मतलब, मैं अकेले से ही तो खुशखबरी दे नहीं सकता है। जो खुशखबरी देने वाला आदमी इधर नहीं है, बाहर में ही हूँ, इंडिया के बाहर में हूँ, इसलिए बहुत बाकी है। ꯁꯔꯃꯥ ꯁꯤꯁꯇꯔ, ꯑꯇꯩꯗꯤ ꯍꯥꯏꯅꯤꯡꯗ꯭ꯔꯦ, ꯂꯝꯖꯥ꯫ ꯑꯩꯅ ꯍꯥꯏꯔꯦ, ꯅꯪ ꯅꯌꯨꯝ ꯆꯠꯂꯣ, ꯐꯤꯂꯝ ꯁꯨꯇꯤꯡ ꯑꯃ ꯇꯧꯁꯦ ꯍꯥꯏꯔꯦ, ꯇꯠ, ꯅꯪ ꯅꯇꯤꯛ ꯊꯣꯛꯇꯦꯕꯣ꯫ ꯑꯩꯒꯤꯗꯃꯛꯇ ꯆꯠꯄ ꯉꯝꯗꯦꯕꯣ꯫ ꯆꯦꯡꯂꯩ ꯍꯥꯏꯔꯦ, ꯅꯪꯁꯦ ꯍꯧꯖꯤꯛ ꯑꯦꯖ ꯀꯌꯥꯅꯣ? ꯑꯩꯒꯤꯔꯣ? ꯑꯩ 29꯫ ꯖꯪꯒꯜꯁꯤꯅ ꯃꯔꯣꯟ ꯑꯃ ꯍꯥꯀꯠꯆꯕꯅꯦ꯫ ꯁꯔꯃꯥ ꯁꯤꯁꯇꯔ, ꯈꯨꯁꯈꯕꯔꯤ, ꯋꯥꯎ꯫ ꯈꯨꯁꯈꯕꯔꯤꯒ ꯂꯩꯇꯦꯍꯦ꯫ ꯏꯋꯥ ꯂꯩꯇꯦ, ꯀꯗꯥꯏꯗꯒꯤ ꯈꯨꯁꯈꯕꯔꯤꯅꯣ? ꯏꯋꯥꯗ ꯂꯩꯔꯗꯤ ꯈꯨꯁꯈꯕꯔꯤ ꯄꯤ ꯌꯥꯕ꯫ ꯏꯅꯦꯝꯕꯣꯛꯀꯤ ꯃꯃꯤꯡꯁꯦ ꯀꯥꯎꯈꯤ ꯂꯥꯛꯏꯃꯤꯅꯦ꯫ चलो ठीक है, बाहर है तो क्या हुआ कि मुझसे फ्रेंडशिप कर सकती हो? फ्रेंडशिप ही हो ना, इसलिए आप मेरी लाइव पर ज्वाइन कर रही हो ना। यहाँ कोई फ्रेंडशिप वंडशिप नहीं है, फ्रेंडशिप ही हूँ, इसलिए आप मेरी लाइव पर सपोर्ट कर रही है। बहुत बहुत धन्यवाद। ꯁꯔꯃꯥ ꯁꯤꯁꯇꯔ, ꯂꯝꯖꯥ ꯆꯠꯄꯗꯁꯨ ꯁꯕ꯭ꯔ ꯀꯔꯣ, ꯁꯕ꯭ꯔ ꯀꯔꯣ꯫ ꯅꯪ ꯆꯠꯀꯗꯕ ꯃꯇꯝꯗ ꯋꯥꯠꯂꯤ, ꯉꯥꯏꯕꯗ ꯌꯥꯝ ꯋꯥꯏꯅꯦ ꯅꯪꯕꯨ꯫ ꯈꯕꯔꯗꯨꯁꯨ ꯈꯔ ꯂꯧꯅꯦ꯫ ꯅꯠꯇ꯭ꯔꯗꯤ ꯑꯩꯈꯣꯏꯅ ꯅꯝꯗꯣꯏ ꯔꯤꯜꯁꯇꯣ ꯕꯦꯀꯥꯔ ꯇꯥꯅꯦ꯫ ꯁꯔꯃꯥ ꯁꯤꯁꯇꯔ, ꯑꯩ ꯍꯥꯏꯔꯛꯀꯦ, ꯆꯠꯇꯣꯔꯦ꯫ ꯑꯣꯀꯦ, ꯑꯣꯀꯦ꯫ ꯁꯦꯡꯅ ꯁꯦꯡꯅ, ꯑꯠꯆꯥ, ꯑꯗꯨꯗꯤ ꯑꯩꯉꯣꯟꯗ ꯈꯤꯇꯪ ꯁꯤꯅꯤꯌꯔꯅꯤꯅꯦ꯫ ꯑꯠꯆꯥ꯫ ꯑꯣ, ꯅꯪꯅ ꯆꯍꯤ ꯀꯌꯥꯅꯣ? मैं इंडिया पंजाब का रहने वाला हूँ, क्या मैं अपना नंबर भेज दूँ, आप कॉल करेगा? नो, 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 नंबर का बात मत करो। जो हम लोग मतलब सिर्फ लाइव में से, तो लाइव में से ही बात करेगा हम लोग। Sorry for that, मैं नंबर तो दे नहीं सकेगा। मैं कभी कभी लाइव पर आऊँगा, मेरे लाइव पर ज़रूर आना, मेरे मतलब चैनल को भी सपोर्ट कीजिए। जब मेरे चैनल को सब्सक्राइब करेगा तो जब मैं लाइव होगा तो आप पर नोटिफिकेशन आ जाएगा, तब आ जाना, हम लोग बातें करेगा। समझ आते हैं ना? तो वाओ, ꯀꯔꯤ ꯀꯔꯤ ꯄꯨꯔꯛꯑꯣ ꯍꯥꯏꯅꯣ? ꯗꯣꯛꯇꯔꯅ ꯂꯥꯛꯑꯒ ꯉꯥꯏꯅꯕ ꯇꯟꯗꯅ ꯂꯥꯏꯚ ꯊꯥꯔꯛꯏꯕ ꯁꯔꯃꯥ꯫ ꯁꯔꯃꯥ, ꯀꯩ ꯏꯟꯖꯥꯡ ꯊꯣꯡꯉꯦꯅ? ꯁꯤꯗꯩꯁꯤꯗ ꯃꯔꯣꯟ ꯑꯃ ꯅꯨꯄꯥ ꯑꯃ ꯌꯥꯎꯔꯤꯁꯦ ꯆꯦꯡꯅꯩ ꯐꯖꯅ ꯈꯥꯏꯕ ꯃꯥꯜꯂꯦꯕꯣ꯫ ꯅꯦꯜ ꯄꯣꯂꯤꯁꯀ ꯊꯥ ꯊꯝꯗ꯭ꯔꯦ ꯑꯉꯥꯡ ꯁ꯭ꯀꯨꯜ ꯆꯠꯄꯗꯒꯤ꯫ ꯍꯣꯏ, ꯆꯍꯤꯒ ꯆꯠꯈꯤꯕ ꯈꯪꯍꯧꯗꯕꯅꯤ ꯅꯠꯇ꯭ꯔꯥ? ꯑꯗꯨꯝ ꯇꯧꯅ ꯑꯩꯈꯣꯏꯁꯦ ꯆꯍꯤ 30 ꯀꯥꯏꯅ ꯆꯪꯉꯛꯇꯣꯔꯦꯕꯣ꯫ ꯍꯣꯏꯗ, ꯆꯍꯤ ꯑꯃ ꯑꯅꯤꯇ ꯍꯟꯅꯕꯕꯨ ꯑꯗꯨꯝ ꯃꯃꯤꯡ ꯀꯧꯔꯁꯤ ꯀꯥꯏꯗꯦꯅꯦ꯫ ꯑꯗꯨꯅ ꯐꯥꯏꯅꯤ ꯃꯦꯁꯦꯖ ꯕ꯭ꯂꯣꯛ ꯇꯧꯁꯤꯜꯂꯦ ꯃꯥꯒꯤ꯫ ꯑꯗꯨꯅ ꯑꯩꯅ ꯋꯥꯊꯤ ꯉꯥꯡꯉꯦꯕ, ꯑꯩꯁꯨ ꯈꯨꯝꯖꯤꯟꯕ, ꯑꯗꯨꯒ ꯃꯥ ꯈꯜꯂꯝꯒꯅꯤ ꯑꯩꯅ ꯌꯥꯔꯅꯤ ꯁꯤꯅꯤ꯫ ꯅꯝꯕꯔ ꯄꯤꯔꯛꯎ ꯀꯥꯏ꯫ ꯅꯣꯏ ꯈꯨꯟꯒꯤ ꯀꯩꯅꯣꯗꯣ ꯈꯪꯉꯤꯗ, ꯕꯤꯀꯥꯁꯇꯣ ꯄꯨꯂꯤꯁꯇ ꯂꯩꯕꯗꯣ ꯈꯪꯕ꯭ꯔꯥ? ꯑꯗꯨꯗꯤ ꯈꯪꯉꯦ ꯑꯩ꯫ ꯁꯔꯃꯥ ꯆꯠꯈ꯭ꯔꯕꯣ? ꯇꯧꯈ꯭ꯔꯕꯅꯤ꯫ ꯄ꯭ꯔꯣꯕ꯭ꯂꯦꯝ ꯂꯥꯛꯑꯣꯏꯗ꯭ꯔꯣ? ꯀꯩꯒꯨꯝꯕ ꯄ꯭ꯔꯣꯕ꯭ꯂꯦꯝ ꯂꯥꯛꯑꯣꯏꯗ꯭ꯔꯣ? ꯑꯩꯉꯣꯟꯗ ꯄ꯭ꯔꯣꯕ꯭ꯂꯦꯝ ꯂꯥꯛꯑꯣꯏꯗ꯭ꯔꯥ ꯍꯥꯏꯕꯅꯦ꯫ ꯕꯁꯦ ꯂꯥꯛꯑꯦ, thank you. ꯆꯥꯛ ꯊꯣꯡꯉꯕꯣ ꯕꯁꯤ? ꯑꯩꯅ ꯋꯥꯊꯤ ꯇꯧꯔꯤꯅꯤ, ꯑꯗꯨꯒꯤ ꯐꯖꯅ ꯈꯥꯏꯔꯦꯕ꯫ ꯕꯤꯀꯥꯁꯇꯣ ꯈꯪꯕ꯭ꯔꯥ ꯅꯣꯏ ꯈꯨꯟꯒꯤ ꯕꯤꯀꯥꯁꯇꯣ? ꯑꯗꯨꯗꯤ ꯈꯪꯉꯤ, ꯄꯨꯂꯤꯁꯇ ꯂꯩꯕꯗꯣ, ꯃꯇꯨ ꯖꯥꯔꯤꯒꯣꯟꯗ꯫ ꯍꯦꯃꯥ ꯁꯤꯁꯇꯔ, ꯅꯪ ꯉꯁꯤ ꯐꯨꯜ ꯂꯩꯒꯗꯕꯅꯤ꯫ ꯀꯅꯥ ꯀꯅꯥ 12 ꯊꯥꯅꯤꯡꯕ ꯂꯩꯔꯁꯨ ꯑꯩꯉꯣꯟꯗ ꯁꯨꯝ ꯈꯕꯔ ꯄꯤꯔꯛꯎ, ꯈꯪꯕ꯭ꯔꯥ? ꯑꯣꯄꯦꯟꯗ 12 ꯊꯥꯕꯗꯅꯦ ꯆꯦꯡꯂꯩ ꯍꯥꯏꯅ ꯕꯤꯀꯥꯁ ꯈꯪꯗꯦ꯫ ꯑꯣ꯫ ꯑꯩ ꯈꯪꯉꯣꯏꯗꯅꯅꯦ, ꯃꯆꯤꯟ ꯃꯅꯥꯎ ꯃꯉꯥ ꯇꯔꯨꯛ ꯁꯨꯕꯅꯤꯅꯦ꯫ ꯐꯖꯕ ꯗꯤꯄꯤ ꯌꯥꯝ ꯐꯖꯩ, thank you. ꯅꯧꯔꯤꯉꯩꯒꯤꯅꯤ, ꯅꯧꯔꯤꯉꯩꯒꯤ꯫ ꯆꯦꯡꯂꯩ ꯍꯟꯗꯛ ꯀꯩꯁꯨ ꯇꯧꯔꯣꯏꯗ꯫ ꯑꯣ꯫ ꯇꯨꯝꯅꯤꯡꯉꯦ꯫ ꯁꯔꯃꯥ ꯀꯥꯏ ꯆꯦꯟꯈ꯭ꯔꯦ? ꯆꯥꯛ ꯊꯣꯡꯉꯤꯔ ꯃꯥ? ꯎꯔꯕꯁꯤ ꯉꯥꯅꯨ ꯊꯣꯡꯕ ꯍꯥꯎꯕ꯭ꯔꯣ? ꯆꯟꯅ, ꯅꯪꯒꯤ ꯀꯨꯔꯇꯤꯗꯣ ꯔꯦꯠꯇꯣ ꯂꯤꯠꯂꯨ ꯌꯥꯗ꯭ꯔꯣ? ꯑꯗꯨꯒꯨꯝꯕ꯫ ꯑꯣ, ꯔꯦꯠꯇꯣ ꯐꯖꯕꯅ ꯅꯪꯉꯣꯟꯗ꯫ ꯑꯣ, ꯃꯦꯔꯨꯟ ꯀꯂꯔꯗꯣ꯫ ꯂꯤꯠꯂꯛꯀꯦ ꯇꯧꯕ ꯑꯗꯨ ꯇꯜꯂꯦ, ꯑꯩꯅ ꯇꯟꯗꯅ ꯂꯤꯠꯂꯛꯇ꯭ꯔꯕ꯫ ꯃꯊꯪ ꯆꯠꯄꯗ, ꯃꯊꯪ ꯊꯣꯛꯄꯗ ꯂꯤꯠꯀꯦ꯫ ꯅꯪꯅ ꯇꯧꯔꯗꯤ ꯇꯧꯅꯤ, ꯑꯩꯉꯣꯟꯗ ꯕ꯭ꯂꯨ ꯂꯩꯕꯅꯤꯅ ꯑꯩꯅ ꯇꯧꯕꯗꯤ ꯀꯩꯁꯨ ꯇꯧꯔꯣꯏ꯫ ꯑꯣ, ꯍꯣꯏ, ꯍꯣꯏ꯫ ꯑꯉꯥꯡ ꯄꯤꯛꯂꯤꯉꯩꯒꯤ ꯃꯥꯜꯂꯤ꯫ ꯑꯍꯥ, ꯃꯤꯔꯣꯜꯂꯤꯉꯩꯒꯤ, ꯃꯤꯔꯣꯜꯂꯤꯉꯩꯗ ꯃꯤꯅ ꯆꯥꯛ ꯀꯧꯕꯗꯨꯒ ꯆꯠꯄꯀꯣ꯫ ꯐꯖꯅ ꯍꯥꯎꯈꯤ꯫ ꯔꯨꯄꯥꯁꯤ, ꯅꯪ ꯃꯣꯅꯤꯇꯥꯏꯖ ꯇꯧꯈ꯭ꯔꯕꯣ? ꯆꯦꯅꯦꯜꯗ ꯑꯩꯁꯨ ꯃꯍꯥꯎ ꯇꯪꯖꯅꯤꯡꯈꯤ꯫ ꯃꯍꯥꯎ ꯇꯪꯖꯅꯤꯡꯈꯤ ꯍꯥꯏꯔꯣ? ꯎꯔꯕꯁꯤꯗ ꯍꯥꯏꯌꯨ, ꯃꯍꯥꯎ ꯇꯪꯖꯒꯦ ꯍꯥꯏꯅ꯫ ꯃꯁꯝꯁꯦ ꯍꯧꯒꯠꯂꯗꯣ ꯃꯃꯥꯏ ꯐꯨꯜ ꯎꯔꯕ? ꯑꯗꯨꯗ ꯆꯥꯛ ꯀꯧꯕ ꯑꯩꯁꯨ ꯂꯥꯛꯀꯦ꯫ ꯁꯃꯥ, ꯑꯩꯁꯨ ꯆꯥꯛ ꯀꯧꯔꯣ, ꯂꯥꯛꯑꯒꯦ ꯑꯩꯁꯨ꯫ ꯑꯩꯗꯤ ꯉꯥꯅꯨ ꯆꯥ ꯌꯥꯗꯦ꯫ ꯉꯥꯅꯨ ꯆꯥꯕ ꯌꯥꯕ ꯅꯣꯏꯅ ꯎꯔꯕꯁꯤꯅ ꯀꯧꯖꯔꯅꯤ꯫ ꯃꯤꯅ ꯆꯪꯗꯤ ꯆꯪꯉꯛꯏꯅꯤ, ꯃꯦꯁꯦꯖ ꯊꯥꯔꯛꯇꯕ ꯋꯥꯅꯤ, ꯆꯪꯉꯛꯏ ꯉꯥꯛꯇꯅꯤ꯫ ꯉꯥꯅꯨꯁꯤ ꯃꯔꯨꯗꯤ ꯌꯥꯝ ꯌꯥꯎꯕꯅꯤ, ꯍꯥꯎꯕꯁꯨ ꯍꯥꯎꯕꯅꯤ, ꯃꯍꯤ ꯈꯛꯇꯪ ꯍꯥꯞꯄꯒ꯫ ꯀꯜꯂꯤ ꯀꯜꯂꯤ ꯉꯥꯅꯨꯁꯦ ꯁꯥꯏꯕꯗꯅꯦ꯫ ꯑꯩ ꯍꯥꯟꯅ ꯆꯥꯔꯤꯉꯩꯗ ꯈꯪꯉꯤꯅꯦ꯫ ꯉꯁꯤꯗꯤ ꯃꯤ ꯌꯥꯝ ꯂꯩꯔꯝꯃꯤꯌꯦ ꯍꯣꯁꯄꯤꯇꯥꯜꯁꯦ꯫ ꯇꯧꯔꯛꯀꯅꯤ꯫ ꯑꯗ ꯑꯩꯈꯣꯏ ꯅꯨꯄꯥ ꯉꯥꯅꯨ ꯆꯥꯗꯦ, ꯃꯔꯨ ꯃꯔꯥꯡ ꯌꯥꯝ ꯌꯥꯎꯋꯦ, ꯌꯦꯟꯗꯤ ꯆꯥꯏ꯫ ꯆꯦꯡꯂꯩ ꯉꯥꯡꯗꯦ, ꯑꯗꯣ ꯌꯨꯝꯗꯗꯤ ꯊꯣꯡꯕ ꯈꯣꯠꯄ ꯌꯥꯗꯦ, ꯃꯄꯥꯟꯗ ꯆꯥꯔꯒ ꯌꯨꯝꯗ ꯏꯔꯨꯖꯔꯒ ꯆꯪꯉꯤ, ꯎꯄꯥꯏ ꯂꯩꯇꯦ꯫ ꯑꯣ, ꯑꯩꯗꯤ ꯂꯥꯏ ꯇꯣꯡꯕꯗꯒꯤ ꯆꯥꯗ꯭ꯔꯦ ꯑꯗꯥꯝꯕ, ꯍꯥꯟꯅꯗꯤ ꯌꯥꯝ ꯆꯥꯔꯝꯃꯤ ꯂꯥꯏ ꯇꯣꯡꯗ꯭ꯔꯤꯉꯩꯗ꯫ ꯑꯃꯗꯣ ꯂꯥꯛ ꯌꯦꯡꯉꯤꯔꯣ? ꯑꯃꯗꯣ ꯁꯨꯝ ꯍꯣꯁꯄꯤꯇꯥꯜꯁꯦ ꯂꯥꯛꯄꯤꯔꯣꯏꯗ, ꯑꯩ ꯈꯪꯉꯤ꯫ ꯁ꯭ꯇꯦꯟꯗꯔꯗ ꯂꯦꯚꯦꯜꯒꯤ ꯃꯤ ꯉꯥꯛꯇꯅꯤꯅꯅꯦ꯫ ꯅꯣꯡꯃꯇ ꯊꯣꯛꯂꯛꯄꯁꯦ ꯑꯃꯠꯇ ꯎꯕ ꯍꯥꯏꯗꯣ ꯂꯩꯇꯦꯕꯣ, ꯑꯁꯦꯡꯕꯩꯅꯤ꯫ ꯆꯍꯤ 6-7ꯁꯦ꯫ ꯌꯣ ꯌꯣ ꯀꯥ ꯆꯪꯉꯛꯏ꯫ Thank you, ꯌꯣ ꯌꯣ꯫ ꯁꯦꯛꯃꯥꯏ ꯍꯥꯔꯥꯝꯐꯦꯟ, ꯆꯥꯛ ꯂꯥꯝꯁꯤꯜꯂꯛꯏ ꯅꯣꯏꯒ ꯋꯥꯔꯤ ꯁꯥꯟꯅꯕꯁꯤꯗ꯫ ꯆꯥꯛꯀ ꯄꯨꯛ ꯊꯟꯗꯣꯔꯤꯃꯦ ꯑꯩꯒ ꯋꯥꯔꯤ ꯁꯥꯟꯅꯔꯗꯤ꯫ ꯀꯩ ꯏꯟꯖꯥꯡ ꯆꯥꯗꯣꯏꯅꯣ? हिंदी बोलो। Thank you मेरे लाइव पर आने के लिए, यो यो। हमेशा सपोर्ट किया करो। सपोर्ट करते जाओ हमेशा। ꯑꯩꯈꯣꯏꯅꯤꯒꯤ ꯋꯥꯔꯤ, ꯑꯩꯈꯣꯏꯅꯤꯒꯤ ꯃꯔꯛꯇ ꯂꯩꯒꯨꯝꯁꯤꯀꯣ꯫ ꯑꯩ ꯆꯤꯟ ꯆꯣꯡꯕ ꯌꯥꯗꯦ꯫ ꯋꯥꯅꯤ ꯋꯥꯔꯤ ꯆꯤꯟ ꯆꯣꯡꯅꯔꯕ ꯁꯤꯔꯦ ꯈꯪꯉꯨ꯫ ꯑꯩꯅ ꯂꯥꯛꯄ ꯈꯨꯗꯤꯡ ꯆꯦꯞꯊ ꯆꯦꯞꯊꯅ ꯆꯦꯟꯕ ꯑꯝꯇ ꯎꯗꯕꯩ ꯋꯥꯅꯤ꯫ ꯍꯥꯏꯐꯦꯠꯇꯪ ꯅꯥꯆꯦꯞꯇ ꯑꯣꯏꯁꯨ ꯎꯍꯧꯔꯗꯤ ꯁꯨꯀꯨꯟ ꯑꯣꯏꯒꯗꯕ ꯀꯥꯏ ꯋꯥꯔꯤꯗꯣ꯫ ꯇꯨꯀꯠꯆꯩꯌꯦ꯫ ꯅꯠꯇꯦ, ꯈꯪꯗ꯭ꯔꯤ, ꯃꯄꯥꯟꯗ ꯑꯣꯏ ꯆꯥꯔꯅꯤ ꯉꯁꯤꯗꯤ꯫ ꯑꯣ꯫ ꯕꯤꯔꯌꯥꯅꯤ ꯆꯥꯊꯔꯣ ꯖꯦꯟꯒ꯫ ꯀꯥꯟꯗ ꯃꯤꯁꯤꯡꯁꯦ ꯑꯃꯨꯛ ꯐꯠꯇꯦꯀꯣ, ꯑꯗꯨꯅ꯫ ꯑꯗꯨꯅꯦ ꯍꯥꯏꯗꯣ, ꯑꯇꯣꯞꯄ ꯃꯤꯗ ꯍꯥꯏꯗꯣꯛꯄ ꯌꯥꯗꯦ꯫ ꯕꯤꯅꯣꯖꯤꯠ ꯁꯤꯡꯍ ꯌꯥꯏꯀꯣ, ꯌꯥꯕꯅꯤ, ꯌꯥꯕꯅꯤ, ꯅꯅꯦ ꯍꯣꯏ꯫ ꯅꯅꯦꯅ ꯌꯥꯗ꯭ꯔꯗꯤ ꯀꯅꯥꯅ ꯌꯥꯗꯣꯔꯤ? ꯁꯔꯃꯥ ꯁꯤꯁꯇꯔ ꯉꯥꯏꯍꯥꯛ ꯉꯥꯛꯅꯅꯤꯀꯣ꯫ ꯉꯥꯛꯅꯅꯤꯀꯣ꯫ ꯅꯅꯦ ꯅꯥꯏꯗ ꯈꯔ ꯆꯠꯂꯣ ꯃꯤ꯫ ꯕꯤꯅꯣꯖꯤꯠ ꯂꯥꯛꯑꯕꯅꯤꯅ ꯂꯥꯏꯚꯁꯦ ꯂꯣꯏꯕ ꯐꯥꯎ ꯂꯩꯌꯨ꯫ ꯍꯣꯁꯄꯤꯇꯥꯜꯁꯤꯒ ꯆꯥꯛ ꯏꯟꯖꯥꯡ ꯊꯣꯡꯅꯕ ꯍꯥꯏꯕ꯭ꯔꯥ ꯅꯃꯥꯏ? ꯕꯤꯔꯣꯖꯤꯠ ꯁꯤꯡ ꯀꯥꯏꯗ ꯂꯩꯒꯦ? ꯍꯣꯁꯄꯤꯇꯥꯜꯗ ꯅꯣꯏ ꯕꯨꯕꯣꯛ ꯄꯨꯔ ꯂꯥꯛꯏ꯫ ꯆꯠꯄꯒ ꯂꯥꯛꯄꯒ ꯆꯥꯛ ꯍꯥꯞꯄꯝꯒꯦ ꯍꯥꯏꯔꯣ ꯅꯪ? ꯑꯣ, ꯆꯦꯡꯂꯩꯅ ꯃꯇꯦꯡ ꯄꯥꯏ, ꯆꯥꯛ ꯂꯧꯒꯦ ꯂꯥꯡꯉꯦ꯫ ꯑꯣꯟ ꯑꯗꯨꯝ ꯊꯝꯃꯨꯅ ꯆꯦꯡꯂꯩ꯫ ꯅꯪ ꯆꯥꯛ ꯆꯥꯕꯁꯨ ꯑꯣꯟꯗꯤ ꯊꯝꯕ ꯌꯥꯏꯅ꯫ ꯑꯩꯈꯣꯏ ꯆꯦ ꯈꯟꯕꯅꯤꯅꯦ, ꯑꯗꯣ ꯑꯩꯈꯣꯏ ꯆꯦ ꯈꯟꯕꯅꯤꯅꯦ꯫ ꯑꯩꯈꯣꯏ ꯆꯦ ꯈꯟꯕꯅꯤꯅꯦ, ꯑꯗꯣ ꯀꯩ ꯍꯥꯏꯅꯣ ꯒ꯭ꯌꯥꯟ ꯇꯥꯗ꯭ꯔꯦ, ꯁꯥꯃ꯫ ꯑꯣꯄꯔꯦꯁꯟ ꯇꯧꯕ ꯂꯥꯛꯄ ꯃꯤꯁꯤꯡꯁꯤꯒꯤ ꯍꯥꯟꯅ ꯆꯦꯡꯕ ꯃꯥꯜꯂꯦ꯫ ꯏꯆꯦ, ꯅꯪ ꯀꯔꯤ ꯆꯠꯅꯤ? ꯑꯩꯈꯣꯏ ꯂꯥꯛ ꯍꯋꯥꯏ ꯊꯣꯡꯒꯦ꯫ ꯃꯥ ꯊꯥꯗꯣꯛ ꯌꯥꯗꯦ ꯍꯥꯏ꯫ ꯑꯗꯣ ꯈꯪ ꯆꯠꯂꯨꯗꯣ꯫ ꯊꯥꯏꯅꯗꯒꯤ ꯍꯦꯃꯥꯕꯇꯤ ꯇꯧꯔꯤꯗꯣ ꯍꯦꯃꯥꯕꯇꯤꯗ ꯆꯠꯄ꯭ꯔꯥ? ꯑꯗꯨꯅꯤ꯫ ꯅꯥꯕ ꯑꯃ ꯇꯧ ꯂꯥꯛꯏꯅꯦ꯫ ꯆꯁꯃꯥ ꯊꯥꯗꯣꯛꯄ꯭ꯔꯥ ꯍꯦꯃꯥꯕꯇꯤꯒ ꯅꯪꯉꯣꯟꯗ ꯍꯥꯟꯅ ꯇꯧꯔꯕꯅꯦ꯫ ꯕꯥꯃꯣꯟꯅ ꯊꯣꯡꯕ ꯁꯥꯛ ꯊꯣꯡꯕ ꯍꯋꯥꯏꯖꯥꯔ ꯊꯣꯡꯕꯗꯣ ꯆꯥꯅꯤꯡꯉꯤ ꯁꯤꯡꯖꯨꯒꯗꯣ꯫ ꯕꯤꯔꯣꯖꯤꯠ ꯁꯤꯡꯍ ꯈꯪꯅꯕ꯭ꯔꯣ ꯍꯥꯏꯔꯤꯅꯦ꯫ ꯀꯅꯥꯅꯣ ꯈꯪꯅꯕ꯭ꯔꯣ ꯍꯥꯏꯁꯤꯕꯣ? ꯁꯔꯃꯥ ꯁꯤꯁꯇꯔ ꯂꯩꯔꯕꯅꯤꯅꯕꯨ ꯑꯩꯗꯤ, ꯉꯥ ꯊꯣꯡꯕ ꯇꯔꯣ? ꯉꯥ ꯊꯣꯡꯕ ꯇꯔꯣ ꯏꯟꯖꯥꯡꯁꯦ ꯁꯔꯃꯥ ꯃꯦꯔꯥꯃꯦꯁ ꯆꯥꯁꯤ꯫ ꯕꯣꯕꯣꯛ ꯌꯦꯡꯒꯦ, ꯑꯗꯨꯗꯤ ꯕꯤꯅꯣꯗꯤꯅ ꯅꯪ ꯌꯦꯡꯒꯦ꯫ ꯀꯩ ꯅꯕꯣꯛ? ꯁꯔꯃꯥ ꯁꯤꯁꯇꯔ, ꯃꯣꯍꯤꯃꯂꯥꯗꯣ ꯈꯪꯕ꯭ꯔꯣ? ꯑꯩꯈꯣꯏ ꯆꯦꯗꯣ ꯃꯃꯤꯡꯅꯤꯅꯦ ꯀꯧꯕꯅꯤ, ꯃꯃꯤꯡꯅꯤꯅꯦ꯫ ꯈꯪꯗꯦꯕꯣ, ꯃꯥ ꯑꯩꯉꯣꯟꯗ ꯈꯪꯉꯦ ꯍꯥꯏꯕ꯭ꯔꯣ? ꯕꯤꯅꯣꯗꯤꯅꯤ ꯁꯤꯡꯍ, ꯌꯥꯔꯦ꯫ ꯊꯕꯛ ꯁꯨꯕ ꯆꯠꯇ꯭ꯔꯣ ꯕꯤꯅꯣꯗꯤꯅꯤ? ꯅꯣꯏ ꯆꯦꯅ ꯑꯩꯉꯣꯟꯗ ꯈꯪꯉꯦ ꯍꯥꯏꯕ꯭ꯔꯣ? ꯀꯥꯏꯗ ꯌꯨꯝ ꯄꯥꯜꯂꯤꯅꯣ? ꯆꯠꯇ꯭ꯔꯤ꯫ ꯀꯩꯒꯤ ꯆꯠꯇ꯭ꯔꯤꯕ? ꯀꯥꯏ ꯂꯩꯒꯦ ꯕꯤꯅꯣꯗꯤꯅꯤ ꯍꯧꯖꯤꯛ? ꯁꯔꯃꯥ ꯋꯥꯎ ꯇꯥꯏ ꯏꯃꯥꯗꯣ, ꯋꯥꯎ꯫ Heroine, heroine. ꯅꯣꯏꯁꯤꯅ ꯗꯨꯀꯥꯟꯗ, ꯑꯣ꯫ RK Official Channel Vlogs. ꯅꯃꯁꯇꯦ, ꯅꯃꯁꯇꯦ꯫ नमस्ते RK, thank you मेरे लाइव पर आने के लिए। ꯁꯔꯃꯥ ꯁꯤꯁꯇꯔ ꯌꯥꯝ ꯐꯩ, ꯃꯕꯨꯛ ꯅꯨꯡꯁꯤꯕꯅ, ꯂꯚ ꯌꯨ꯫ ꯃꯣꯏꯃꯂꯥꯗꯣ ꯑꯩꯉꯣꯟꯗ ꯈꯪꯉꯦ ꯍꯥꯏꯕ꯭ꯔꯣ ꯁꯔꯃꯥ? ꯕꯤꯅꯣꯖꯤꯠ ꯁꯤꯡꯍ ꯂꯣꯏꯗ꯭ꯔꯤꯕꯣ? ꯂꯣꯏꯗ꯭ꯔꯤꯍꯦ, ꯐꯝꯃꯤ꯫ ꯁꯔꯃꯥ ꯀꯩ ꯏꯟꯖꯥꯡ ꯊꯣꯡꯒꯦ? ꯀꯌꯥꯝ ꯂꯥꯏꯚ ꯊꯥꯏ? ꯂꯥꯏꯚ ꯊꯥꯗꯣꯏꯅꯦ, ꯑꯩ ꯍꯣꯁꯄꯤꯇꯥꯜꯗ ꯂꯩꯔꯤꯐꯥꯎ ꯊꯥꯗꯣꯏꯅꯦ꯫ ꯑയ്ꯌꯥ, ꯅꯨꯡꯉꯥꯏꯇꯦꯅꯦ꯫ ꯑꯌꯥ, ꯑꯗꯨꯗꯤ ꯊꯕꯛ ꯑꯃ ꯇꯧꯁꯤꯔꯥ, ꯁꯔꯃꯥ? ꯐꯣꯟꯗ ꯍꯥꯏꯅꯁꯤ꯫ ꯍꯪꯉꯣꯏ ꯊꯣꯡꯉꯤ꯫ ꯍꯪꯉꯣꯏ ꯆꯥꯎ, ꯄꯥꯞ ꯄꯨꯝꯅꯃꯛ ꯀꯣꯛꯅꯕ꯫ ꯊꯋꯥꯏ ꯂꯥꯛꯄꯤ ꯑꯃ ꯃꯦꯝ ꯇꯨꯀꯠꯆꯩ, ꯑꯣꯖꯅꯤꯡꯉꯦ꯫ ꯑꯍꯨꯝꯗ ꯉꯥꯡꯗꯦ ꯁꯤꯗ ꯊꯣꯛꯂꯛꯏꯁꯤꯅ ꯑꯃ꯫ ꯊꯋꯥꯏ ꯂꯥꯛꯄꯤ ꯅꯣꯏ ꯅꯨꯄꯥ ꯄꯤꯖꯔꯣ꯫ অসিত পাল চৌধুরী। ꯅꯨꯄꯥꯗꯣ ꯀꯣꯜꯗꯤ ꯌꯥꯎꯔꯛ ꯃꯥꯜꯂꯦ ꯆꯦꯗ, ꯑꯩꯅ ꯍꯥꯏꯕ ꯎꯄꯥꯏ ꯑꯃ ꯇꯧ ꯍꯥꯏꯅ꯫ ꯊꯕꯛ ꯇꯧꯁꯤ, ꯊꯕꯛ ꯑꯩꯒ ꯇꯥꯟꯅꯁꯤ, ꯑꯩꯒ꯫ ꯔꯥꯖꯦꯁ ꯁꯣꯔꯦꯟ꯫ ꯍꯦꯜꯂꯣ ꯚꯥꯕꯤꯖꯤ, hello. Thank you, welcome, Mary ꯂꯥꯏꯄꯔ꯫ ꯁꯥꯀꯤꯜ Khan, good morning, beautiful Bobby, thank you. Good morning. मेरे लाइव को ज्वाइन, मेरे लाइव को ज्वाइन कीजिए। लाइव खत्म होने तक आप रहो। ꯃꯥꯁꯦ ꯑꯩꯈꯣꯏꯗ ꯂꯥꯛꯑꯒ ꯇꯧꯁꯤ꯫ ꯍꯥꯏꯗꯤ ꯌꯥꯔꯗꯤ ꯍꯥꯏꯒꯦꯕ ꯐꯣꯟꯗ꯫ ꯂꯝꯕꯤ ꯑꯃ ꯂꯩꯌꯦꯕ ꯑꯗꯨꯒꯤ꯫ ꯑꯩꯇꯅꯕꯨ ꯑꯩꯈꯣꯏ ꯃꯥꯅ ꯌꯥꯗꯕꯩ ꯇꯧꯍꯧꯗꯕꯩ ꯋꯥꯅꯤ ꯑꯗꯨꯒꯤ ꯂꯝꯕꯤꯗꯣ꯫ ꯆꯦꯡꯂꯩ ꯊꯣꯛꯈ꯭ꯔ ꯃꯥꯅꯦ꯫ ꯍꯧꯔꯕ ꯅꯪ ꯁ꯭ꯇꯤꯀꯔ ꯊꯥꯕ? ꯃꯣꯏꯁꯦ ꯏꯟꯖꯥꯡ ꯊꯣꯡꯉꯤꯗꯨꯅꯅꯦ꯫ ꯑꯥꯔꯗꯦꯁ ꯑꯔꯨꯟ, ꯍꯥꯏ, ꯍꯦꯜꯂꯣ꯫ ꯃꯁꯛ ꯐꯖ ꯐꯖꯕ ꯂꯥꯛꯈꯤꯌꯦ ꯅꯪꯒꯤ ꯂꯥꯏꯚꯁꯦ꯫ ꯍꯔꯥꯎꯏꯌꯦ꯫ ꯐꯖꯕ ꯃꯌꯥꯝꯁꯦ ꯄꯤꯂꯟ ꯊꯝꯃꯁꯤꯔ ꯊꯣꯛꯇꯅꯕ ꯁꯔꯃ꯫ आरडीएस शर्मा सिस्टर को भी सपोर्ट कीजिए। SK studio, hello, hello ji. Thank you for coming in my live stream. Yawal Gaming, hello, hello. ꯆꯁꯃꯥ ꯈꯨꯂꯣꯏ꯫ ꯆꯁꯃꯥ ꯂꯧꯊꯣꯛꯑꯣ꯫ केवल गेमिंग और बेबी, कैसी हो? अच्छी हूँ। क्या कर रही हो? मैं मेरा सासू माँ के चेकअप के लिए हॉस्पिटल पर आई हूँ। डॉक्टर ने चेकअप नहीं करेगा क्या? डॉक्टर के साथ कुछ बात डिस्कशन करना है। अभी यहाँ देखा होगा, उसके बाद तो थोड़ा। हाँ, ठीक है। क्या समझ? इधर देखना है ना? इधर ꯂꯩꯌꯣ꯫ ꯁꯤꯗ ꯂꯩꯔꯣꯏ꯫ ꯁꯃꯥꯖꯁꯦ ꯍꯧꯖꯤꯛ ꯂꯥꯏꯛ ꯌꯥꯝ ꯚꯥꯏꯔꯦꯜ, ꯍꯧꯖꯤꯛ ꯂꯥꯏꯛ ꯌꯥꯝ ꯚꯥꯏꯔꯦꯜ ꯆꯠꯂꯤ, ꯃꯤꯗꯨꯅ ꯎꯔꯕ ꯃꯤ ꯌꯥꯝ ꯆꯪꯉꯛꯏꯁꯦ꯫ राजेश सोरेन, अभी आप कहाँ हो? मैं हॉस्पिटल में हूँ। ꯑꯩꯒꯤ ꯀꯨꯀꯤꯒꯤ ꯂꯥꯏꯐꯁꯦ ꯌꯥꯝꯅ ꯚꯨꯃꯤꯀꯥ ꯑꯗꯥꯔꯤ was hidden by Sama sister. ꯍꯣꯏ, ꯚꯨꯃꯤꯀꯥ꯫ ꯁꯔꯃꯥ, ꯅꯪꯅ ꯍꯥꯏꯗ ꯇꯧꯔꯤꯔꯣ ꯚꯨꯃꯤꯀꯥꯒꯤꯁꯦ? राजेश सोरेन, आप कहाँ से हो? मैं तो आसाम से हूँ, सिलचर से। ꯀꯅꯥꯅ ꯀꯅꯥ ꯍꯥꯏꯗ ꯇꯧꯅꯈ꯭ꯔꯦ ꯃꯦꯁꯦꯖ? ꯁꯔꯃꯥ ꯁꯤꯁꯇꯔ, ꯀꯩꯅꯣꯁꯦ? ꯈꯪꯗꯦꯅꯦ, ꯀꯅꯥꯅ, ꯚꯨꯃꯤꯀꯥꯅ ꯅꯪꯒꯤ ꯃꯦꯁꯦꯖ ꯍꯥꯏꯗ ꯇꯧꯔꯤꯔꯥ ꯈꯪꯗꯦꯅꯦ꯫ ꯚꯨꯃꯤꯀꯥ ꯍꯥꯏꯁꯦ ꯀꯅꯥꯅꯣ? ꯀꯅꯥꯅꯣ ꯈꯪꯗꯦ, ꯚꯨꯃꯤꯀꯥꯁꯦ ꯃꯉꯣꯟꯗ ꯕ꯭ꯂꯨ ꯂꯩꯕ꯭ꯔꯥꯅꯦ? ꯑꯩꯅ ꯊꯤꯕ꯭ꯔꯥ ꯐꯪꯗ꯭ꯔꯦꯅꯦ꯫ ꯑꯃꯨꯛ ꯇꯧꯔꯛꯀꯅꯤ꯫ ꯁꯔꯃꯥ ꯍꯥꯏꯁꯦ ꯍꯛꯆꯥꯡ ꯐꯕ꯭ꯔꯥ? ꯍꯛꯆꯥꯡ ꯐꯕ ꯀꯧꯕ꯭ꯔꯥ ꯌꯦꯡꯉꯣ ꯑꯩꯁꯦ꯫ ꯑꯗꯣ ꯀꯩꯗꯧꯔꯒꯦ ꯃꯤꯗꯣ? ꯔꯣꯃꯤ, ꯀꯥꯏꯗꯅꯣ ꯁꯤꯁ? Thank you, Romi. ꯉꯁꯤ ꯑꯩꯒꯤ ꯂꯥꯏꯚꯇ ꯆꯪꯉꯛꯄꯩꯗꯃꯛ ꯌꯥꯝ ꯊꯥꯖꯔꯨꯗ꯭ꯔꯦ꯫ ꯑꯩ ꯑꯦꯜꯁꯤ ꯍꯣꯁꯄꯤꯇꯥꯜꯗ ꯂꯥꯛꯏꯕ ꯑꯩꯈꯣꯏ ꯏꯅꯦꯝꯕꯣꯛꯀꯤ ꯆꯦꯛꯑꯞꯀꯤꯅꯦ, ꯃꯃꯤꯠꯀꯤꯅꯦ꯫ ꯔꯣꯃꯤꯁꯦ ꯃꯟꯇ꯭ꯔꯥꯄꯨꯔ ꯅꯤꯉꯣꯜꯅꯤꯀꯣ, ꯀꯥꯏꯗ ꯌꯨꯝ ꯄꯥꯜꯂꯤꯅꯣ? ꯁꯔꯃꯥꯁꯦ ꯐꯩꯅꯦ, ꯑꯩꯉꯣꯟꯗ ꯍꯥꯏꯌꯨ ꯍꯤꯗꯥꯛ, ꯑꯩꯉꯣꯟꯗꯁꯨ ꯍꯥꯏꯌꯨ ꯍꯤꯗꯥꯛ꯫ ꯍꯤꯗꯥꯛ ꯂꯩ, ꯍꯤꯗꯥꯛ ꯂꯩ꯫ ꯑꯉꯝꯕꯗꯒꯤ ꯑꯉꯝꯕ ꯑꯃ ꯂꯩ ꯍꯥꯏꯕꯗꯣ꯫ ꯃꯁꯥ ꯐꯕ ꯀꯧꯗꯦꯗ, ꯑꯣꯏꯃꯥ ꯀꯞꯅꯤꯡꯉꯤꯅꯦ꯫ ꯑꯩꯅ ꯃꯁꯥ ꯐꯅꯤꯡꯕꯅ꯫ ꯁꯔꯃꯥ ꯁꯤꯁꯇꯔ, ꯃꯁꯥ ꯅꯣꯏꯅꯕ꯫ ꯌꯥꯝ ꯇꯨꯝꯃꯨ, ꯌꯥꯝ ꯇꯨꯝꯃꯨ꯫ ꯑꯩ ꯇꯨꯝꯕ ꯐꯖꯅ ꯐꯈ꯭ꯔꯖꯥꯠꯅꯤ, ꯅꯣꯏꯕ ꯌꯥꯕꯤꯗ꯭ꯔꯤꯁꯤꯅꯦ꯫ ꯃꯃꯤꯡ ꯑꯉꯣꯝ ꯕꯣꯟꯆꯥꯄꯨꯔꯗ ꯁꯨꯝ ꯄꯥꯜꯂꯤꯅꯤ꯫ ꯑꯁ, ꯅꯣꯏꯒꯤ ꯕꯣꯟꯆꯥꯄꯨꯔꯁꯦ ꯈꯨꯟ ꯆꯥꯎꯕꯅꯤꯅ ꯅꯈꯨꯟ ꯃꯁꯦꯟ ꯑꯗꯨꯝ ꯄꯥꯜꯂꯝꯅꯤ, ꯅꯨꯡꯉꯥꯏꯔꯝꯒꯅꯤ꯫ ꯑꯩꯈꯣꯏꯗꯤ ꯂꯥꯞꯄꯕꯅꯤꯅ, ꯂꯥꯞꯅ ꯁꯨꯝ ꯄꯥꯜꯂꯨꯔꯕꯅꯤꯅ ꯑꯩꯈꯣꯏꯒꯤꯅꯦ ꯍꯥꯏꯅ ꯅꯤꯡꯍꯟꯅ ꯌꯦꯡꯕꯗ ꯀꯅꯥꯝ ꯂꯩꯇꯦ꯫ ꯔꯣꯃꯤ ꯑꯉꯣꯝ꯫ ꯆꯥꯛ ꯊꯣꯡꯉꯕꯣ, ꯔꯣꯃꯤ? ꯅꯃꯥꯁꯦ ꯑꯩꯉꯣꯟꯗ ꯍꯤꯗꯥꯛ ꯍꯥꯏꯔꯛꯑꯦ꯫ ꯑꯝꯇ ꯉꯥꯏꯈꯣꯀꯣ꯫ ꯐꯣꯟꯗ ꯍꯥꯏꯒꯦ ꯁꯔꯃ꯫ राजेश सोरेन, मैं तो आपका लैंग्वेज भी नहीं समझ पा रहा है। ओ, हम लोग का मदर टंग से ही बात हो रही है, इसलिए मणिपुरी भाषा पर बात कर रही है, इसलिए। ꯔꯣꯃꯤ ꯉꯥꯉꯣꯝ, ꯊꯣꯡꯉꯦ, ꯑꯩꯗꯤ ꯊꯣꯡꯗ꯭ꯔꯦ ꯉꯁꯤ, ꯏꯁꯥ ꯑꯃꯨꯛ ꯅꯨꯡꯉꯥꯏꯔꯛꯇꯗꯅ꯫ ꯑꯣ, ꯀꯩ ꯏꯟꯖꯥꯡ ꯊꯣꯡꯉꯤꯅꯣ? ꯁꯤꯁꯇꯔ꯫ ꯑꯣ, ꯍꯣꯏ, ꯑꯩ ꯔꯥꯖꯤꯄꯨꯔ ꯆꯧꯒꯦꯀꯣ꯫ ꯍꯣꯏ, ꯑꯩꯒꯤ ꯄꯣꯠ ꯈꯛꯇꯪ ꯂꯩꯕꯤꯔꯛꯎꯅ, ꯅꯪ ꯌꯨꯝꯗ ꯂꯥꯛꯄ ꯃꯇꯝꯗ ꯂꯧꯒꯦ꯫ ꯍꯋꯥꯏꯖꯥꯔ ꯊꯣꯡꯉꯦ꯫ ꯏꯁ, ꯑꯍꯥꯎꯕꯅꯤꯍꯦ꯫ ꯂꯃꯔꯒ꯭ꯔꯥꯝꯗꯗꯤ ꯍꯋꯥꯏꯖꯥꯔꯒ ꯌꯣꯟꯕ ꯑꯝꯕ ꯂꯥꯛꯇꯦ, ꯈꯪꯕ꯭ꯔꯥ? ꯑꯩꯈꯣꯏ ꯏꯄꯥꯝꯂꯣꯝꯗꯗꯤ ꯌꯥꯝ ꯂꯥꯛꯏꯕꯅꯦ꯫ ꯔꯥꯅꯤꯄꯨꯔꯗꯗꯤꯅꯦ, ꯑꯅꯧ ꯑꯄꯦꯠ ꯌꯥꯝ ꯐꯪꯉꯤ, ꯂꯃꯔꯒ꯭ꯔꯥꯝꯗꯗꯤ ꯌꯥꯝ ꯐꯪꯕ ꯌꯧꯗꯦ꯫ ꯀꯨꯏꯔꯦꯍꯦ ꯍꯋꯥꯏꯖꯥꯔꯒ ꯆꯥꯗꯕ꯫ ꯀꯩꯅꯣ? क्या? बांग्ला बुझे नहीं? समझ में आता है? नहीं, नहीं। अब मुझे बताओ, मैं उसको एक्सप्लेन करूँगा। आप उठिए थोड़ा। सर, इधर। ꯍꯣꯏ, ꯍꯣꯏ꯫ इधर जो गोल है ना, इसका कटा हुआ मुंह किधर है, वो बोलना है। ꯑꯣ, ꯏꯅꯦ, ꯃꯃꯥꯏ ꯂꯨꯊꯣꯛꯅ ꯂꯩꯁꯜꯂꯨ꯫ ꯑꯗꯨꯒꯩꯗꯨꯒꯅꯦ, ꯑꯍꯣꯕ ꯃꯥꯒꯩꯗꯣ ꯀꯥꯏꯅꯖꯧ꯫ ꯁꯨꯃꯥꯏꯅ ꯂꯦꯞꯄꯨ ꯐꯖꯅ, ꯅꯃꯥꯏꯗꯣ ꯁꯣꯟꯅꯣ ꯅꯪ꯫ किधर कटा है? ꯁꯤꯁꯦ ꯀꯗꯥꯏꯗ ꯍꯣꯒꯦ ꯅꯪ ꯍꯥꯏꯔꯛꯎꯗꯣ꯫ ꯀꯥꯏꯗ ꯍꯣꯏ ꯍꯥꯏꯌꯣ꯫ आप हाथ से दिखाइए, दूर से दिखाने से भी होगा ऐसा। ꯃꯈꯨꯠꯅ ꯇꯧ ꯍꯥꯏ, ꯃꯈꯨꯠꯅ꯫ किधर है? मिडल में है बोला था। मिडल में है बोला। मिडिल में नहीं, नीचे ऊपर दायां बायां किधर बोला? पूरा गोल है ना, कटा हुआ। ꯀꯗꯥꯏꯗ, ꯀꯗꯥꯏꯗ ꯀꯛꯀꯦ ꯌꯦꯡꯉꯨ꯫ ꯀꯛꯏ ꯃꯈꯣꯟꯁꯦ ꯀꯥꯏꯗꯅꯣ? ꯃꯊꯛꯇꯔ ꯃꯈꯥꯗꯔ ꯑꯩ ꯀꯛꯏꯗꯣ? ABCD आता है नीचे, नीचे, नीचे। ABCD आता है? नहीं, नहीं, कुछ भी नहीं आता है। नीचे कटा है बोला। हाँ, ये किधर कटा है? इधर अच्छा, कटा है, उधर कटा है। इशारे से बोलो। ओ, उस साइड कटा है बोला। सो, ऐसा। हाँ, ये ऐसे ही आईने में दिखाना पड़ेगा। देखिए। इसको बंद कीजिए। आईने में दिखाइए। दिख रहा है ना? ये किधर कटा है? हाँ। ये वाला। ꯃꯥꯅ ꯃꯈꯨꯠ ꯊꯤꯜꯂꯤ ꯊꯤꯜꯂꯤꯗꯣ ꯀꯗꯣꯝꯗ ꯀꯛꯀꯦ ꯌꯦꯡꯉꯨ꯫ तो बोलिएगा। ये किधर कटा है? इधर ही है। ꯀꯗꯣꯝꯗ ꯀꯛꯀꯦ ꯍꯥꯏꯌꯨ꯫ हाथ से दिखाइए। मुंह किधर है इसका? ꯅꯠꯇꯦ꯫ ये नहीं समझ में आ रहा है। ꯈꯪꯗ꯭ꯔꯣ? समझ में आ रहा है? ꯀꯗꯣꯝꯗ ꯀꯛꯀꯦ ꯈꯪꯕ꯭ꯔꯕ? ꯀꯛꯏ ꯀꯛꯏꯁꯦ꯫ इसको बंद कीजिए। ꯑꯁꯤ ꯑꯍꯣꯕꯁꯦ ꯀꯗꯣꯝꯗ ꯍꯣꯒꯦ ꯌꯦꯡꯉꯣꯕ꯫ ꯑꯋꯥꯡꯂꯣꯝꯗ ꯍꯣꯔꯤꯔꯥ ꯁꯣꯝꯗ ꯍꯣꯔꯤꯔꯥ ꯌꯦꯡꯉꯣ꯫ ꯑꯝꯇ ꯂꯥꯏꯟꯗ ꯂꯩꯌꯨꯀꯣ ꯅꯪ꯫ पहले से तो बोला था, ये इधर है या उधर है? ꯀꯗꯣꯝꯗ ꯀꯛꯀꯦ ꯌꯦꯡꯉꯣ, ꯌꯦꯡꯉꯣ꯫ नहीं दिख रहा है। नहीं, नहीं, अच्छी तरह नहीं दिख रहा है बोला। ठीक है, हाथ हटा दीजिए। ꯃꯈꯨꯠꯇꯣ ꯂꯧꯊꯣꯛꯑꯣ꯫ आपका रुमाल गिर गया। उधर ले जाके बिठा दीजिए कुछ। ꯁꯤꯗ, ꯁꯤꯗ꯫ ꯐꯝꯃꯣ ꯂꯥꯛꯑꯣ꯫ ꯐꯝꯃꯣ ꯂꯥꯛꯑꯣ꯫ ꯁꯦ, ꯁꯦ꯫ ꯁꯦ, ꯐꯝꯃꯣ꯫ ꯁꯃꯥꯏꯅ ꯁꯔꯃꯥ, ꯄꯣꯠ ꯑꯃꯒ ꯂꯩꯕꯤꯔꯛꯎꯅ, ꯂꯩꯕꯤꯔꯛꯀꯦꯔꯣ? आप लाएंगे तो पूरा आती है। मैं जब फ्री होने के समय आता है। ꯃꯃꯤꯡ ꯑꯃ ꯃꯁꯥ ꯀꯔꯤ ꯇꯧꯔꯒꯦ ꯅꯪꯕꯣ? ꯑꯣ, ꯃꯃꯤꯡ ꯑꯣꯄꯔꯦꯁꯟ ꯇꯧꯔꯤꯕꯅꯦ, ꯑꯗꯨꯒꯤ ꯆꯦꯛꯑꯞꯀꯤ ꯂꯥꯛꯏꯕ꯫ ꯂꯥꯁ ꯁꯦꯇꯔꯗꯦ ꯑꯣꯄꯔꯦꯁꯟ ꯇꯧꯔꯦ ꯍꯥꯏꯕꯅꯦ꯫ ꯁꯔꯃꯥ ꯁꯤꯁꯇꯔ ꯌꯦꯡꯍꯜꯂꯣ ꯏꯕꯣꯛꯇꯣ꯫ ꯀꯗꯥꯏꯗ? ꯎꯗ꯭ꯔꯣ ꯐꯖꯅ? ꯃꯥ ꯃꯌꯦꯛꯇꯣ ꯎꯗꯤ ꯎꯔ ꯃꯌꯦꯛ ꯁꯦꯡꯗꯣꯛꯇꯦ꯫ ꯑꯣ, आप बहुत अच्छे लग रही है, thank you, अच्छा लग रही है। ꯁꯔꯃꯥ, ꯄꯣꯠ ꯑꯃ ꯂꯩꯔꯛꯀꯦꯔꯣ? ꯊꯣꯛꯈ꯭ꯔꯕꯣ? ꯂꯣꯏꯔꯕꯣ? ꯂꯣꯏꯗ꯭ꯔꯤ ꯋꯥꯅꯤ꯫ ꯎꯔꯨ ꯂꯩꯔꯤ ꯑꯣꯏ ꯃꯥꯜꯂꯦ꯫ राजेश, आपका चैनल है क्या? मम्मी को आँख ऑपरेशन किया है लास्ट सैटरडे को, और आज चेकअप के लिए आई हूँ डॉक्टर का। ꯁꯤꯁꯇꯔ꯫ सिस्टर, वो जो रेजिस्टर आपको देना है। Come on. Nickname ये बॉबी ही है। मैं कुछ भी नहीं, मैं वो सिंपल हाउस वाइफ हूँ। ꯌꯥꯝꯃꯤ ꯇꯧꯕ ꯗꯣꯛꯇꯔꯗ ꯃꯥꯟꯗꯦꯁꯦ꯫ ꯕ꯭ꯂꯣꯒꯁꯦ ꯎꯗꯕ ꯀꯨꯏꯔꯦꯅꯦ꯫ ꯀꯨꯏꯔꯦꯅꯦ ꯅꯪꯁꯨ ꯎꯗꯕ, ꯃꯋꯥ ꯃꯄꯥꯎꯒ ꯇꯥꯗꯕ꯫ ꯅꯨꯡꯉꯥꯏꯔꯤꯕꯣ ꯅꯪ? ꯈꯨꯃꯟꯗꯔꯣ ꯈꯨꯅꯧꯗꯔꯣ ꯁꯨꯖꯤ? ꯑꯟꯖꯅꯥ ꯁꯤꯡꯍ ꯍꯥꯏ, ꯀꯥꯏꯗꯅꯣ? ꯁꯤꯜꯆꯔꯗ ꯂꯥꯛꯏ ꯑꯟꯖꯅꯥ꯫ ꯑꯟꯖꯅꯥꯁꯦ ꯀꯩ ꯂꯝꯗꯩ ꯑꯣꯏꯗꯣꯏꯅꯣ? New Boy Mix TV, what happened? ꯑꯣ, ꯈꯪꯕ꯭ꯔꯥ, ꯗꯥ ꯕꯤꯀꯥꯁꯔꯣ? No, I was married already. I have one child also, one baby girl also. Rajesh Soren, KFU YouTube channel, new boy mistri, please do कीजिए। Rajesh Soren, hello, hello, Rajesh. Newborn, I was giving you blue, okay? Sister, ये प्रिस्क्रिप्शन को ले लो। किसको देगा ये? ꯇꯥ ꯕꯤꯀꯥꯁ ꯈꯪꯕ꯭ꯔꯥꯒꯤꯔꯣ? ꯑꯣ, ꯑꯩꯈꯣꯏ ꯏꯅꯦꯝꯕꯣꯛ ꯑꯃꯒꯤ ꯑꯣꯄꯔꯦꯁꯟ ꯇꯧꯔꯤꯑꯕꯀꯣ, ꯂꯥꯁ ꯁꯇꯔꯗꯦꯗꯅꯦ꯫ ꯑꯗꯣ ꯉꯁꯤ ꯆꯦꯛꯑꯞꯀꯤ ꯂꯥꯛꯏꯕ ꯑꯗꯨꯝꯇ꯫ ꯈꯨꯅꯧꯗ ꯂꯩꯕ꯭ꯔꯣ ꯅꯪ? Okay, thanks, welcome. New Boy Mix TV, from first to till end, you support me, okay? ꯈꯨꯃꯟꯗꯅꯤꯅꯦ꯫ ꯑꯣ, ꯈꯨꯅꯧꯗꯒ ꯂꯥꯛꯇ꯭ꯔꯕꯣ? ꯅꯪꯗꯤ ꯚꯤꯗꯤꯑꯣꯒ ꯊꯥꯒꯠꯄ ꯎꯗ꯭ꯔꯦꯅꯦ꯫ ꯀꯧꯔꯛꯈꯤꯗ꯭ꯔꯦ꯫ ꯑꯗ ꯆꯪꯗꯣꯏꯔꯣ? ꯌꯦꯡ ꯑꯝꯇ ꯂꯥꯛꯇꯦ, ꯈꯧ ꯈꯧ ꯃꯥꯒ ꯁꯥꯕꯅ꯫ ꯂꯥꯛꯏ ꯚꯤꯗꯤꯑꯣ ꯊꯥꯡꯒꯠꯄ ꯑꯃꯒ ꯀꯥꯎ, ꯊꯥꯡꯒꯠꯂꯒ ꯀꯥꯎꯔꯦ ꯑꯩꯗꯤ꯫ ꯊꯕꯛ ꯌꯥꯝ ꯀꯜꯂꯕꯣ ꯅꯪꯕꯨ? ꯔꯖꯤꯅꯥ, ꯅꯆꯥꯅꯨꯄꯤ ꯂꯨꯔꯦꯅꯦ ꯔꯥꯅꯤꯄꯨꯔ ꯂꯥꯛꯑꯔꯣꯏꯗ꯭ꯔꯣ? ꯔꯥꯅꯤꯄꯨꯔꯁꯦ ꯂꯥꯛꯄ ꯁꯪꯒꯅꯤ ꯊꯥꯖꯗꯦꯅꯦ, ꯙꯟꯀꯥ꯫ ꯑꯩ ꯍꯧꯖꯤꯛ ꯊꯕꯛ ꯌꯥꯝ ꯆꯤꯜꯂꯦꯕꯀꯣ, ꯑꯉꯥꯡꯁꯨ ꯁ꯭ꯀꯨꯜ ꯆꯠꯂꯕꯅꯤꯅ ꯌꯨꯝꯁꯨ ꯊꯥꯗꯣꯛ ꯌꯥꯗꯦ꯫ ꯏꯆꯥꯅꯨꯄꯤꯗꯣ ꯑꯩꯈꯣꯏ ꯏꯅꯝꯃ ꯍꯣꯏꯗ ꯊꯝꯃꯝꯃꯤ꯫ ꯂꯥꯏꯟ ꯂꯩꯌꯨꯀꯣ꯫ एक्चुअली अलाउ नहीं रूम में। ꯉꯥꯏꯈꯣ꯫